ꯑꯌꯨꯛꯀꯤ ꯃꯇꯝꯅꯤ. ꯃꯇꯝ ꯑꯗꯨꯗ ꯊꯕꯥꯜꯒꯤ ꯃꯗꯣ ꯏꯂꯥꯡ ꯍꯤꯂꯥꯡꯉꯤ. ꯃꯍꯥꯛꯀꯤ ꯃꯃꯥꯅ ꯊꯣꯏꯕꯤꯕꯨ ꯍꯧꯗꯣꯛꯂꯝꯃꯤ. "ꯏꯆꯥ ꯊꯣꯏꯕꯤ, ꯏꯆꯥ ꯊꯣꯏꯕꯤ, ꯏꯆꯥ ꯊꯣꯏꯕꯤ ꯅꯪꯕꯨ ꯇꯥꯕ꯭ꯔꯣ? ꯍꯧꯒꯠꯂꯦꯅꯦ ꯅꯪꯕꯨ. ꯅꯪꯕꯨ ꯀꯣꯂꯦꯖ ꯆꯠꯀꯅꯤ ꯍꯥꯏꯕꯗꯥꯏꯅꯦ?" "ꯍꯣꯏꯅꯦ ꯏꯃꯥ, ꯀꯣꯂꯦꯖ ꯆꯠꯇꯣꯏꯅꯤ. ꯑꯁ ꯑꯩꯗꯤ ꯀꯥꯎꯕ ꯀꯥꯎꯋꯦ. ꯁꯤꯗꯤ ꯄꯨꯡ 8 ꯇꯥꯔꯦꯗꯅ." ꯑꯁꯤ ꯍꯥꯏꯔꯝꯂꯒ ꯆꯪꯈ꯭ꯔꯦ. ꯁꯣꯝꯗꯗꯤ ꯊꯣꯏꯕꯤꯒꯤ ꯃꯄꯥꯒ ꯃꯍꯥꯛꯀꯤ ꯃꯕꯨꯡꯒ ꯋꯥꯔꯤ ꯁꯥꯟꯅꯔꯤ. "ꯍꯩ ꯑꯆꯧꯕ, ꯏꯄꯥꯅ ꯍꯥꯏꯕ ꯋꯥ ꯑꯗꯨꯕꯨ ꯅꯪꯕꯨ ꯆꯠꯂꯨꯔꯕ꯭ꯔꯣ?" "ꯆꯠꯂꯨꯔꯦ ꯄꯥꯕꯨꯡ. ꯈꯨꯟ ꯑꯗꯣ ꯌꯥꯝꯅ ꯏꯪꯅ ꯆꯤꯛꯅ ꯂꯩꯍꯧꯏ." "ꯏꯪ ꯆꯤꯛꯄ ꯅꯨꯡꯉꯥꯏ ꯌꯥꯏꯐꯕ ꯈꯨꯡꯒꯪꯅꯤ. ꯏꯄꯥꯒꯤ ꯄꯣꯛꯐꯝ ꯑꯣꯏꯕꯅꯤꯅꯦ. ꯏꯄꯥ ꯏꯆꯥꯗꯤ ꯅꯣꯡꯃꯇ ꯐꯥꯎꯕꯗ ꯎꯅꯗꯨꯅ ꯋꯥꯔꯤ ꯁꯥꯟꯅꯕꯅ ꯉꯝꯗꯦꯗꯣ. ꯅꯪꯁꯨ ꯅꯪꯒꯤ ꯊꯕꯛ ꯆꯠꯂꯤ, ꯏꯄꯥꯁꯨ ꯏꯄꯥꯒꯤ ꯊꯕꯛ ꯆꯠꯂꯤ. ꯈꯨꯟ ꯑꯗꯨꯗꯅꯦ ꯅꯣꯡꯃꯇ ꯐꯥꯎꯕꯗ ꯏꯄꯥꯅ ಚꯠಲುꯕ ꯅꯪꯗꯦ. ꯃꯃꯥꯡꯗꯁꯨꯅꯤ, ꯏꯄꯥꯅ ꯅꯍꯥ ꯑꯣꯏꯔꯤꯉꯩ ꯃꯇꯝꯗꯁꯨ ꯈꯨꯟ ꯑꯗꯨꯗ ꯆꯠꯄꯗꯣ ꯁꯨꯡꯉꯝ ꯍꯦꯛ ꯉꯝꯈꯤꯗꯦ. ꯈꯨꯟ ꯑꯗꯨꯗ ꯏꯄꯥꯗꯤ ꯌꯥꯝꯅ ꯆꯠꯆꯅꯤꯡꯈꯤꯕꯅꯤ." ꯃꯃꯥꯅ ꯆꯥ ꯂꯣꯟꯈꯤꯕ ꯆꯪꯈꯤꯕ ꯑꯗꯨ ꯊꯣꯛꯂꯛꯃꯟꯗꯕ ꯑꯗꯨꯗ ꯃꯍꯥꯛꯀꯤ ꯃꯄꯥꯅ, "ꯍꯩ ꯑꯆꯧꯕ, ꯍꯧꯖꯤꯛ ꯐꯥꯎꯕ ꯅꯃꯥꯅ ꯊꯣꯛꯂꯛꯇ꯭ꯔꯤꯕꯁꯤꯕꯨ ꯀꯩꯗꯧꯔꯕꯖꯥꯠꯅꯣꯅꯦ? ꯃꯥꯅ ꯆꯥ ꯂꯣꯟꯒꯅꯤ ꯍꯥꯏꯗꯨꯅ ꯆꯪꯈꯤꯕ ꯑꯁꯤ ꯄꯨꯡ 2ꯗꯤ ꯐꯥꯔꯝꯂꯅꯤꯅꯦ." ꯇꯟꯖꯥ ꯑꯗꯨꯗꯅꯤ ꯃꯍꯥꯛꯀꯤ ꯃꯃꯥꯗꯨ ꯊꯣꯛꯂꯛꯂꯒ, "ꯍꯣꯏ ꯄꯥꯕꯨꯡ, ꯆꯥꯁꯤꯗ ꯂꯩꯔꯁꯦ. ꯏꯕꯨꯡꯉꯣ, ꯅꯪꯒꯤꯁꯨ ꯆꯥꯁꯤꯗ ꯂꯩꯔꯁꯦ." "ꯀꯔꯤꯒꯤꯅꯣꯅꯦ ꯃꯃꯥ ꯅꯪꯅ ꯆꯥ ꯂꯣꯟꯕꯁꯤꯕꯨ ꯄꯨꯡ 2 ꯍꯦꯟꯅ ꯆꯪꯉꯤꯕꯁꯤꯕꯣ?" ꯃꯄꯥꯒꯤ ꯋꯥꯗꯨ ꯇꯥꯕꯗ ꯃꯃꯥꯅ, "ꯍꯣ ꯀꯩꯗꯧꯕꯒꯤ ꯊꯦꯡꯂꯣꯏꯗꯧꯔꯤꯕꯅꯣ? ꯅꯪꯒꯤꯅꯦ ꯅꯆꯥꯅꯨꯄꯤꯗꯣ ꯌꯥꯍꯧ ꯌꯥꯝꯅ ꯊꯦꯡꯉꯤ." "ꯀꯗꯥꯏꯗꯒꯤ ꯅꯨꯡꯇꯤ ꯈꯨꯗꯤꯡꯒꯤ ꯃꯥꯅ ꯌꯥꯍꯧ ꯊꯦꯡꯉꯤꯕꯁꯦ. ꯉꯁꯤꯁꯨ ꯃꯥ ꯍꯧꯗꯣꯛꯅꯕꯗꯇꯅꯦ ꯆꯥ ꯑꯁꯦ ꯍꯦꯛ ꯊꯦꯡꯂꯤꯕꯅꯤ." ꯃꯃꯥꯒꯤ ꯋꯥꯗꯨ ꯇꯥꯕꯗ ꯃꯄꯥꯅ, "ꯍꯩ ꯃꯃꯥ, ꯀꯔꯤꯒꯤꯅꯣ ꯅꯪꯅ ꯅꯆꯥꯅꯨꯄꯤ ꯑꯗꯨꯕꯨ ꯍꯧꯗꯣꯛꯂꯨꯔꯤꯕ ꯑꯗꯨꯕꯨ? ꯅꯆꯥꯅꯨꯄꯤꯅ ꯑꯩꯈꯣꯏ 4ꯒꯤ ꯃꯅꯨꯡꯗꯒꯤ ꯃꯥꯅ ꯈ꯭ꯋꯥꯏ ꯑꯉꯥꯡꯅꯤ. ꯃꯥꯅ ꯑꯉꯥꯡ ꯑꯣꯏꯕꯒꯤ ꯑꯩꯈꯣꯏꯗ ꯀꯦꯖꯕ ꯑꯗꯨꯕꯨ ꯀꯔꯤꯒꯤꯅꯣꯃꯤ ꯅꯪꯅ ꯍꯧꯗꯣꯛꯂꯨꯔꯤꯕ ꯑꯗꯨꯕꯨ? ꯅꯆꯥꯅꯨꯄꯤ ꯀꯣꯂꯦꯖ ꯆꯠꯀꯗꯕꯁꯨ ꯋꯥꯠꯂꯤꯗꯅ." ꯃꯄꯥꯒꯤ ꯋꯥꯗꯨ ꯇꯥꯕꯗ ꯃꯃꯥꯅ, "ꯀꯔꯤꯅꯣ ꯃꯣꯏ ꯄꯥꯕꯨꯡꯅ ꯉꯥꯡꯉꯤꯗꯨꯕꯣ? ꯃꯣꯏ ꯄꯥꯕꯨꯡꯕꯨ ꯉꯥꯎꯔꯕ꯭ꯔꯥ ꯍꯥꯏꯕ? ꯃꯣꯏ ꯄꯥꯕꯨꯡ, ꯅꯆꯥꯅꯨꯄꯤ ꯑꯁꯦ ꯂꯩꯁꯥꯕꯤꯅꯦ ꯂꯩꯁꯥꯕꯤ. ꯑꯩꯈꯣꯏꯅ ꯑꯉꯥꯡ ꯑꯣꯏꯅ ꯎꯕꯒꯤ ꯋꯥꯅꯤ. ꯃꯤꯒꯤ ꯃꯃꯤꯠꯇꯅꯤꯅꯦ ꯑꯉꯥꯡ ꯑꯣꯏꯅ ꯎ ꯍꯥꯏꯕꯗꯣ ꯌꯥꯒꯗꯧꯕ ꯅꯠꯇꯦ. ꯅꯆꯥꯅꯨꯄꯤ ꯑꯁꯦ ꯍꯌꯦꯡꯋꯥꯏ ꯌꯨꯝ ꯄꯥꯜꯂꯒ ꯀꯔꯤꯅꯣ ꯃꯥꯅ ꯇꯧꯒꯗꯧꯔꯤꯕꯁꯤꯕꯣ? ꯃꯥꯅ ꯅꯨꯄꯥ ꯃꯌꯨꯝꯗ ꯇꯧꯔꯨꯒꯗꯧꯕꯁꯦ ꯀꯔꯤꯅꯣꯕ? ꯍꯧꯖꯤꯛꯇꯒꯤ ꯍꯧꯅ ꯇꯥꯛꯄꯤ ꯇꯝꯕꯤꯍꯧꯗ꯭ꯔꯒꯗꯤ, ꯍꯧꯖꯤꯛꯇꯒꯤ ꯍꯧꯅ ꯌꯥꯍꯧ ꯉꯜꯍꯟꯗ꯭ꯔꯒꯗꯤ ꯀꯃꯥꯏꯅ ꯇꯧꯗꯣꯔꯤꯒꯦ ꯍꯥꯏꯕ? ꯊꯨꯝ ꯄꯤꯀꯦꯠ ꯑꯃ ꯂꯣꯏꯗ꯭ꯔꯤꯀꯥꯟꯗ ꯇꯥꯟꯊꯣꯛꯄꯤꯔꯛꯑꯦ ꯍꯥꯏꯕ ꯋꯥꯍꯩꯗꯣ ꯍꯣ ꯑꯩꯈꯣꯏꯗꯤ ꯃꯃꯥꯅꯤꯅꯅꯦ ꯍꯣ ꯇꯥꯖꯅꯤꯡꯗꯤꯌꯦ." ꯃꯃꯥꯒꯤ ꯋꯥꯗꯨ ꯇꯥꯕꯗ ꯅꯣꯛꯃꯤ ꯇꯧꯔꯒ ꯃꯄꯥꯅ ꯍꯥꯏꯔꯛꯏ, "ꯍꯩ ꯃꯃꯥ, ꯀꯔꯤꯅꯣꯅꯦ ꯅꯪꯅ ꯉꯥꯡꯉꯤꯕ ꯑꯗꯨꯕꯣ? ꯅꯪꯅ ꯉꯥꯡꯉꯤꯕ ꯋꯥꯗꯣ ꯇꯥꯕꯗ ꯑꯩꯗꯤ ꯅꯣꯛꯅꯤꯡꯕꯅ ꯄꯨꯛꯅꯤꯡ ꯄꯥꯏꯔꯤ ꯋꯥꯅꯦ. ꯀꯔꯤꯅꯣꯃꯤ ꯅꯪꯅ ꯉꯥꯡꯂꯤꯕ ꯑꯗꯨꯕꯨ? ꯅꯆꯥꯅꯨꯄꯤ ꯑꯁꯦ ꯑꯉꯥꯡ ꯌꯥꯝꯅ ꯑꯣꯏꯔꯤ. ꯅꯪꯒꯤ ꯋꯥ ꯑꯗꯨꯗꯤꯅꯦ ꯍꯌꯦꯡꯋꯥꯏ ꯆꯥꯎꯔꯀꯥꯟda ꯂꯩꯁꯥꯕꯤ ꯐꯥꯔꯀꯥꯟꯗ ꯈꯟꯅꯁꯤꯀꯣ. ꯆꯪꯉꯨ ꯃꯅꯨꯡꯗꯅꯦ ꯅꯊꯧ ꯇꯧꯔꯨꯔ ꯆꯠꯂꯣ." ꯃꯍꯥꯛꯀꯤ ꯃꯆꯥꯅꯨꯄꯥꯅ ꯅꯣꯛꯃꯤ ꯇꯧꯔꯒ ꯂꯩꯕ ꯑꯃꯗꯤ ꯆꯥꯛꯊꯣꯏꯅ ꯉꯥꯡꯂꯛꯂꯤꯕ ꯋꯥ ꯑꯗꯨ ꯇꯥꯕꯗ ꯊꯕꯛ ꯑꯗꯣ ꯀꯞꯂꯤ ꯇꯧꯔꯒ ꯍꯥꯏꯔꯛꯏ, "ꯑꯩꯅ ꯋꯥ ꯉꯥꯡꯕꯁꯦ ꯑꯔꯥꯟꯕ ꯑꯗꯨꯝ ꯇꯥꯍꯜꯂꯦꯕꯁꯦ. ꯑꯩꯒꯤ ꯏꯆꯥꯅꯨꯄꯥꯁꯤꯁꯨꯅꯦ ꯅꯣꯛꯁꯤꯟꯅꯗꯅ ꯂꯩꯌꯦꯕꯁꯦ. ꯃꯃꯥꯁꯤꯅ ꯉꯥꯡꯉꯤꯁꯦ ꯆꯨꯝꯃꯤꯗꯤ ꯍꯥꯏꯒꯦꯗꯤ ꯂꯩꯇꯗꯅ. ꯃꯆꯟꯅꯨꯄꯤꯁꯦ ꯑꯩꯅ ꯉꯥꯡꯉꯤꯁꯦ ꯐꯅꯕꯅꯤ ꯑꯁꯤ ꯈꯪꯗꯦꯕ ꯃꯣꯏ ꯀꯅꯥꯝꯇ. ꯑꯩ ꯈꯣꯏꯗꯧ ꯁꯨꯝ ꯁꯥꯎꯅꯤꯡꯉꯦ ꯍꯥꯏꯁꯤꯅꯦ. ꯅꯣꯏ ꯅꯄꯥꯅ ꯆꯥꯟꯗꯣꯏꯅꯦ ꯋꯥꯔꯤ ꯅꯨꯡꯉꯥꯏ ꯁꯥꯟꯅꯔ ꯂꯩꯍꯧꯔꯣ. ꯑꯩ ꯆꯪꯈ꯭ꯔꯒꯦ ꯍꯥꯏꯁꯤꯅꯦ. ꯑꯩ ꯆꯪꯈ꯭ꯔꯒꯦꯀꯣ." ꯑꯁꯤ ꯍꯥꯏꯔꯝꯂꯒ ꯊꯕꯥꯗꯣ ꯆꯪꯈ꯭ꯔꯦ. "ꯏꯕꯨꯡꯉꯣ, ꯅꯃꯥ ꯑꯁꯦ ꯁꯥꯎꯁꯤꯟꯅꯔꯒ ꯆꯪꯈ꯭ꯔꯦꯅꯦ. ꯅꯃꯥ ꯑꯁꯤꯕꯨ
Karamba matamda gyan tari ka ba? Masanupana. Pabong, imase yamna pangi. Migi miwa taragani. Mahak naga si isanda ngang libase. Pare bungo. Nangbu tabak sattoriba natro. Chatluro. Ipaso ne tabak jatnanaba amuk talosilokige. Hoy pabong. Asi haiduna masanupasu sakthoisu sankre. Somdani. Thuibigi mata anitu wari sanari. Puspa kaidorabajano. Hojik phawba thuibin laktrisiba. Hoine hojik phawba laktene. Masi nupisibu kaidorajano ne. Mataga dodo thuibisu mahungna thilaklami. Haima. Isaladisu yoraklamedana. Thuibigi babungna haibado tabada Jinpen Pabi Puspana Hari. Taso, Ekoi Mamna Tobise, Jin Krabana, Nangaramini. Puspana Ngauri Hari Budotabada, Tobigi Mabuna. Masidi Boko. Angau Wihin the Ngang with him. Lugo Zaba Amapoing Ngang the Bane. Ah, Adudine. No Susankro. Nabung Susatlageko. Mabung Sakrakanda, Tribina, Puspada Ngalay. Kainu Puspanang Tatuba. Taso Gimangdubu, Adomo Hibonabra. Nang Sidibako, as Tina Dogusum Tansili Equanxia. Matana Hariba Dotabada, Puspana. Oh, Kisukalu Novema. Nakuita Song Nusi, Momontor Sacrido, Hagini Kambogini. A same already, Sour Itra.